ꯂꯩꯒꯗ꯭ꯔꯥ ꯍꯥꯏꯕꯁꯦ ꯑꯩꯈꯣꯏ ꯑꯃꯨꯀꯣꯒꯤ ꯋꯥꯍꯪꯅꯦꯕ꯫ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤ ꯑꯁꯤ ꯀꯔꯤꯒꯤꯅꯣ ꯃꯔꯝ ꯁꯤꯗ ꯂꯩꯔꯤꯁꯦ? ꯁꯦꯀ꯭ꯌꯨꯔꯤꯇꯤ ꯑꯦꯗꯚꯥꯏꯖꯔ ꯃꯤꯁꯇꯔ ꯀꯨꯜꯗꯤꯞ ꯁꯤꯡ ꯑꯁꯦ ꯃꯅꯤꯄꯨꯔꯒꯤ ꯏꯔꯥꯡ ꯂꯥꯛꯁꯟꯅꯕꯒꯤꯗꯃꯛꯇ ꯑꯈꯟꯅꯅ ꯊꯥꯔꯛꯄꯅꯦꯕ꯫ ꯆꯍꯤ ꯑꯃ ꯐꯥꯔꯦ ꯃꯥ ꯁꯤ ꯂꯩꯔꯤꯁꯦ꯫ ꯆꯍꯤ ꯑꯃ ꯁꯦꯀ꯭ꯌꯨꯔꯤꯇꯤ ꯑꯦꯗꯚꯥꯏꯖꯔ ꯃꯥ ꯃꯅꯤꯄꯨꯔꯗ ꯂꯩꯔꯦ꯫ ꯑꯗꯨ ꯃꯥ ꯍꯧꯖꯤꯛ ꯀꯔꯤ ꯑꯦꯛꯁꯟ ꯂꯧꯔꯤ, ꯀꯔꯤ ꯇꯧꯗꯣꯔꯤꯒꯦꯕ? ꯆꯤꯡꯒꯤ ꯂꯝꯗꯅ ꯑꯗꯨꯒꯨꯝꯕ ꯊꯧꯗꯣꯛꯇꯣ ꯊꯣꯛꯇꯦ꯫ ꯃꯃꯤꯡꯗꯒꯤ ꯑꯣꯏꯅ ꯀꯣꯝꯕꯤꯡ ꯑꯣꯄꯔꯦꯁꯟ ꯇꯧꯏ꯫ ꯆꯠꯅꯗ꯭ꯔꯕ ꯀꯨꯀꯤꯖꯣ ꯃꯤꯂꯤꯇꯦꯟꯁꯤꯡꯗꯨꯅ ꯍꯨꯟꯇꯣꯛꯑꯝꯕ ꯌꯥꯗ꯭ꯔꯕ ꯄꯥꯏꯞꯀꯨꯝꯕ ꯈꯨꯠꯁꯨ ꯈꯨꯠꯂꯥꯏ ꯑꯃꯜ ꯑꯀꯥꯏ ꯈꯔ ꯐꯥꯔꯒ ꯈꯕꯔ ꯎꯠꯂꯒ ꯑꯩꯈꯣꯏꯒꯤ ꯇꯝꯄꯥꯛꯇꯒꯤ ꯐꯥꯔꯤꯕꯁꯤꯒꯤ ꯅ꯭ꯌꯨꯇ꯭ꯔꯤꯂꯥꯏꯁ ꯇꯧꯅꯕ ꯍꯣꯠꯅꯩꯌꯦꯕ꯫ ꯒꯚꯔꯟꯃꯦꯟ ꯑꯣꯐ ꯏꯟꯗꯤꯌꯥꯒꯤ ꯑꯔꯣꯟꯕ ꯑꯦꯖꯦꯟꯗꯥ ꯑꯃ ꯂꯩꯌꯦꯕ꯫ ꯃꯈꯣꯏꯒꯤ ꯑꯔꯣꯟꯕ ꯑꯦꯖꯦꯟꯗꯥꯗꯤ ꯀꯔꯤꯅꯣ ꯍꯥꯏ ꯀꯥꯟꯗ, ꯃꯅꯤꯄꯨꯔꯒꯤ ꯌꯦꯜꯍꯧꯃꯤ ꯃꯤꯌꯥꯝꯁꯦ ꯒꯚꯔꯟꯃꯦꯟ ꯑꯣꯐ ꯏꯟꯗꯤꯌꯥꯅ ꯃꯅꯤꯄꯨꯔꯗ ꯇꯧꯔꯤꯕ ꯊꯕꯛ ꯃꯑꯣꯡ ꯃꯁꯤ ꯈꯥꯡꯕ ꯉꯝꯂꯛꯇꯕ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤꯅ ꯐꯣꯡꯅ ꯐꯣꯡꯅ ꯆꯠꯅ ꯀꯥꯡꯂꯣꯟꯒꯤ ꯋꯥꯡꯃ ꯇꯧꯔꯤꯕ ꯊꯕꯛ ꯃꯌꯥꯝ ꯑꯁꯦ, ꯍꯧꯖꯤꯛ ꯃꯅꯤꯄꯨꯔꯁꯤ ꯀꯨꯀꯤꯖꯣ ꯃꯤꯂꯤꯇꯦꯟꯁꯤꯡꯅ ꯂꯥꯟꯗꯥꯔꯛꯄꯁꯤ ꯌꯥꯝ ꯀꯨꯏꯔꯦ꯫ ꯁꯤ ꯂꯥꯟ ꯇꯥꯔꯛꯄꯅꯤ꯫ ꯀꯝꯃꯨꯅꯦꯜ ꯔꯥꯏꯑꯣꯠꯀꯤ ꯃꯑꯣꯡꯗ ꯍꯥꯟꯅ ꯂꯩꯔꯝꯕꯗꯨꯒꯤ ꯃꯁꯛꯇ ꯑꯗꯨꯒꯨꯝꯕ ꯀꯨꯀꯤꯖꯣ ꯃꯤꯂꯤꯇꯦꯟꯁꯤꯡ ꯑꯁꯤꯅ ꯃ꯭ꯌꯥꯟꯃꯥꯔꯗꯒꯤ ꯆꯪꯉꯒ ꯂꯥꯟ ꯐꯣꯡꯅ ꯇꯥꯔꯛꯄꯅꯦꯕ꯫ ꯂꯥꯟ ꯐꯣꯡꯅ ꯇꯥꯔꯛꯄꯗꯨ ꯉꯥꯛꯅꯕ ꯍꯣꯠꯅꯕꯒꯤ ꯑꯅꯤꯒꯤ ꯃꯔꯛꯇ ꯊꯣꯛꯄ ꯋꯥꯊꯣꯛꯅꯦꯕ ꯍꯧꯖꯤꯛ ꯂꯩꯔꯤ꯫ ꯀꯨꯀꯤꯖꯣ ꯃꯤꯂꯤꯇꯦꯟꯁꯤꯡ ꯑꯁꯤꯅ ꯃꯅꯤꯄꯨꯔꯒꯤꯗ ꯐꯣꯡꯅ ꯂꯥꯟ ꯇꯥꯔꯛꯏꯁꯤ ꯃꯅꯤꯄꯨꯔ ꯊꯨꯒꯥꯏꯅꯕꯅꯦꯕ꯫ ꯑꯗꯨꯗ ꯃꯁꯤꯗ ꯀꯅꯥꯅ ꯌꯥꯒꯦ ꯍꯥꯏꯗ ꯒꯚꯔꯟꯃꯦꯟ ꯑꯣꯐ ꯏꯟꯗꯤꯌꯥꯅ ꯑꯃꯗꯤ ꯚꯥꯔꯠꯀꯤ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤꯅ ꯑꯌꯥꯕ ꯄꯤꯕꯗꯒꯤ ꯃꯣꯏꯅ ꯃꯁꯤꯒꯤ ꯊꯕꯛꯁꯦ ꯇꯧꯕ ꯉꯝꯃꯤꯕꯅꯦ ꯍꯥꯏꯕꯁꯤꯃꯅꯦꯕ ꯑꯩꯈꯣꯏꯅ ꯍꯥꯟꯅ ꯍꯥꯏꯖꯩꯁꯦ꯫ ꯀꯔꯤꯅꯅꯣ ꯍꯥꯏ ꯃꯇꯝꯗ, ꯑꯩꯈꯣꯏ ꯀꯨꯀꯤꯖꯣ ꯃꯤꯂꯤꯇꯦꯟꯁꯤꯡꯅ ꯑꯦꯇꯦꯛ ꯇꯧꯔꯛꯏꯕ ꯃꯐꯝꯁꯤꯡꯁꯦ ꯉꯁꯤ ꯐꯥꯎꯕꯗ, ꯐ꯭ꯔꯣꯝ ꯗꯦ ꯋꯥꯟꯗꯒꯤ ꯉꯁꯤ ꯐꯥꯎꯕꯗ ꯇꯧꯔꯛꯏꯕ ꯃꯐꯝꯁꯤꯡꯁꯦ ꯑꯩꯈꯣꯏ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯦ ꯂꯩꯕ ꯃꯐꯝꯁꯤꯡꯗꯅꯦ꯫ ꯑꯍꯥꯟꯕꯗꯅ ꯄ꯭ꯔꯖꯥ ꯃꯁꯦꯟꯒꯤ ꯃꯔꯛꯇ ꯈꯠꯅ ꯆꯩꯅꯕ ꯃꯥꯟꯕꯒꯤ ꯃꯑꯣꯡꯗ ꯇꯧꯔꯝꯕ ꯃꯇꯨꯡꯗ, ꯍꯧꯔꯛꯏꯕ ꯀꯥꯞꯄꯛꯏꯕ ꯅꯣꯡꯃꯩ ꯈꯨꯗꯤꯡꯃꯛꯁꯦ ꯑꯩꯈꯣꯏꯒꯤ ꯁꯦꯟꯇ꯭ꯔꯦꯜ ꯁꯦꯀ꯭ꯌꯨꯔꯤꯇꯤ ꯐꯣꯔꯁ ꯂꯩꯕ ꯃꯅꯥꯛ ꯃꯅꯥꯛ ꯅꯛꯄꯗꯒꯤ ꯂꯣꯏ ꯀꯥꯞꯄꯛꯑꯦꯕ꯫ ꯃꯗꯨ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯀꯔꯤꯁꯨ ꯇꯧꯕ ꯉꯝꯗꯅ ꯍꯧꯖꯤꯛꯐꯥꯎ ꯑꯗꯨꯝ ꯂꯩꯔꯛꯈꯤꯕꯅꯦꯕ꯫ ꯁꯨꯃꯥꯏꯅ ꯃꯈꯣꯏꯅ ꯅꯣꯡꯃꯩ ꯃꯊꯪ ꯃꯊꯪ ꯀꯥꯞꯄ ꯃꯇꯨꯡꯗ ꯁꯦꯀ꯭ꯌꯨꯔꯤꯇꯤ ꯑꯦꯗꯚꯥꯏꯖꯔ ꯑꯃ ꯂꯥꯛꯑꯀꯥꯟꯗ ꯃꯅꯤꯄꯨꯔꯒꯤ ꯏꯁꯨꯁꯤ ꯌꯦꯡꯁꯤꯜꯂꯒ ꯃꯁꯤ ꯁꯣꯜꯕ ꯇꯧꯅꯕ ꯍꯣꯠꯅꯕꯗꯣ, ꯃꯗꯨ ꯑꯩꯈꯣꯏꯒꯤ ꯁꯦꯀ꯭ꯌꯨꯔꯤꯇꯤ ꯑꯦꯗꯚꯥꯏꯖꯔꯁꯤꯅ ꯉꯁꯤꯐꯥꯎ ꯃꯗꯨꯒꯤ ꯆꯞ ꯆꯥꯕ ꯃꯊꯧ ꯇꯧꯕ ꯉꯝꯗ꯭ꯔꯦꯕ꯫ ꯃꯇꯝ ꯈꯔ ꯍꯟꯗꯛꯁꯤ ꯏꯔꯥꯡ ꯂꯦꯞꯄꯨꯔꯦ꯫ ꯂꯦꯞꯄꯨꯔ ꯃꯇꯨꯡꯗ ꯉꯔꯥꯡ ꯁꯦꯞꯇꯦꯝꯕꯔꯒꯤ ꯇꯥꯡ 1ꯁꯤꯗ ꯌꯥꯝ ꯀꯟꯕ ꯗ꯭ꯔꯣꯟꯒꯤ ꯑꯦꯇꯦꯛ ꯌꯥꯎꯅ ꯕꯣꯝꯁꯤ ꯌꯥꯝ ꯀꯥꯞꯄꯛꯇꯅ ꯃꯄꯥꯝꯗ ꯆꯠꯆꯕ, ꯀꯧꯇ꯭ꯔꯨꯛꯇ ꯃꯄꯥꯝꯗ ꯂꯥꯛꯆꯕ ꯅꯨꯄꯤ ꯃꯧ ꯅꯍꯥ ꯑꯃ ꯂꯩꯈꯤꯗ꯭ꯔꯦ, ꯑꯗꯨꯒ ꯃꯥꯏ ꯃꯆꯥꯅ ꯁꯣꯛꯑꯦꯕ꯫ ꯑꯗꯨꯒꯤ ꯃꯇꯨꯡꯗ ꯍꯧꯖꯤꯛ ꯍꯧꯖꯤꯛꯁꯨ ꯅꯣꯡꯃꯩ ꯀꯥꯞꯅꯗꯅ ꯍꯧꯖꯤꯛ ꯍꯧꯖꯤꯛ ꯄ꯭ꯔꯦꯁ ꯀꯟꯐꯔꯦꯟꯁ ꯇꯧꯔꯤꯕ ꯁꯦꯞꯇꯦꯝꯕꯔꯒꯤ ꯇꯥꯡ 2ꯁꯦ, ꯁꯤꯗꯁꯨ ꯑꯗꯨꯝ ꯍꯧꯖꯤꯛ ꯃꯐꯝ ꯀꯌꯥꯗ ꯅꯣꯡꯃꯩ ꯀꯥꯞꯅꯔꯤꯌꯦ꯫ ꯑꯗꯨ ꯑꯣꯏꯇꯥꯔꯒꯗꯤ ꯑꯩꯈꯣꯏꯅ ꯚꯥꯔꯠꯀꯤ ꯄꯥꯔꯂꯥꯃꯦꯟꯗ ꯚꯥꯔꯠꯀꯤ ꯗꯥꯏꯇ ꯂꯩꯔꯕ ꯑꯣꯅꯔꯦꯕꯜ ꯄ꯭ꯔꯥꯏꯝ ꯃꯤꯅꯤꯁꯇꯔꯅ ꯃꯅꯤꯄꯨꯔꯒꯤ ꯏꯔꯥꯡꯁꯦ ꯈꯔ ꯈꯛ ꯁꯨꯝ ꯐꯒꯠꯂꯛꯑꯦ, ꯏꯔꯥꯡ ꯏꯪ ꯇꯞꯄ ꯐꯤꯕꯝ ꯑꯃꯗ ꯂꯥꯛꯑꯦ ꯍꯥꯏꯕꯁꯤ ꯂꯥꯜꯂꯦ ꯍꯥꯏꯕꯁꯤ ꯃꯁꯤꯅ ꯇꯥꯛꯑꯦ꯫ ꯀꯅꯥꯅ ꯂꯥꯜꯍꯜꯂꯤꯅꯣ? ꯀꯨꯀꯤ ꯖꯣ ꯃꯤꯂꯤꯇꯦꯟꯁꯤꯡꯅ ꯂꯥꯜꯍꯟꯕꯅꯦ꯫ ꯀꯨꯀꯤ ꯖꯣ ꯍꯧꯖꯤꯛꯇꯤ ꯃꯅꯤꯄꯨꯔꯗ ꯂꯥꯟ ꯇꯥꯔꯛꯏꯁꯤ ꯀꯨꯀꯤ ꯖꯣ ꯃꯤꯂꯤꯇꯦꯟ ꯈꯛꯇ ꯅꯠꯇꯅ ꯀꯨꯀꯤ ꯖꯣ ꯃꯥꯔꯆꯤꯅꯔꯤ ꯀꯌꯥ ꯑꯃ, ꯏꯟꯗꯤꯌꯥꯟ ꯑꯥꯔꯃꯤꯅ ꯄꯩꯁꯥ ꯄꯤꯔꯒ ꯅꯦꯛꯄ ꯑꯗꯨꯒꯨꯝꯕ ꯈꯨꯠꯂꯥꯏ ꯄꯥꯏꯕ ꯀꯨꯀꯤ ꯖꯣ ꯃꯥꯔꯆꯤꯅꯔꯤ ꯃꯌꯥꯝ ꯑꯃꯁꯨ ꯌꯥꯎꯔꯛꯂꯦꯕ꯫ ꯁꯨꯃꯥꯏꯅ ꯃꯅꯤꯄꯨꯔꯗ ꯏꯔꯥꯡ ꯂꯤꯁꯥꯡꯁꯤꯠꯅ ꯁꯨꯝ ꯊꯣꯛꯍꯟꯕ ꯄꯥꯝꯃꯤꯁꯦ ꯀꯔꯤꯒꯤꯅꯣ ꯍꯥꯏꯕ ꯀꯥꯟꯗ, ꯒꯚꯔꯟꯃꯦꯟ ꯑꯣꯐ ꯏꯟꯗꯤꯌꯥꯒꯤ ꯑꯔꯣꯟꯕ ꯑꯦꯖꯦꯟꯗꯥ ꯑꯃ ꯂꯩꯌꯦꯕ꯫ ꯃꯈꯣꯏꯒꯤ ꯑꯔꯣꯟꯕ ꯑꯦꯖꯦꯟꯗꯥꯗꯤ ꯀꯔꯤꯅꯣ ꯍꯥꯏ ꯀꯥꯟꯗ, ꯃꯅꯤꯄꯨꯔꯒꯤ ꯌꯦꯜꯍꯧꯃꯤ ꯃꯤꯌꯥꯝꯁꯦ ꯃꯨꯊꯠꯄ ꯑꯃꯗꯤ ꯃꯅꯤꯄꯨꯔꯒꯤ ꯂꯥꯜꯍꯧꯕ, ꯃꯅꯤꯄꯨꯔꯅ ꯚꯥꯔꯠꯀꯤ ꯇꯣꯈꯥꯏꯅ ꯇꯥꯅꯤ ꯍꯥꯏꯅ ꯂꯥꯟ ꯍꯧꯖꯔꯤꯕ ꯃꯌꯥꯝꯁꯦ ꯃꯁꯤ ꯅꯝꯊꯕ ꯄꯥꯝꯕꯅꯦ꯫ ꯑꯗꯣ ꯑꯩꯈꯣꯏꯅ ꯍꯥꯏꯖꯔꯤꯕꯗꯤ, ꯍꯧꯖꯤꯛ ꯊꯣꯛꯏꯕ ꯏꯔꯥꯡꯁꯤꯒ ꯒꯚꯔꯟꯃꯦꯟ ꯑꯣꯐ ꯏꯟꯗꯤꯌꯥꯒꯤ ꯍꯤꯗꯟ ꯑꯦꯖꯦꯟꯗꯥ ꯑꯅꯤꯗꯨꯒ ꯑꯅꯤꯗꯨ ꯌꯥꯟꯁꯤꯟꯅꯕꯤꯒꯅꯣ꯫ ꯒꯚꯔꯟꯃꯦꯟ ꯑꯣꯐ ꯏꯟꯗꯤꯌꯥꯅ ꯊꯃꯣꯏ ꯁꯦꯡꯅ ꯃꯅꯤꯄꯨꯔ ꯃꯤꯌꯥꯝꯒꯤ ꯊꯋꯥꯏ ꯂꯟ ꯊꯨꯝ ꯍꯥꯟꯅ ꯀꯟꯕꯤꯌꯨ ꯍꯥꯏꯕꯁꯤꯅꯦꯕ ꯑꯩꯈꯣꯏꯅ ꯍꯥꯏꯖꯩ꯫ ꯀꯔꯤꯒꯤꯗꯃꯛꯇ ꯒꯚꯔꯟꯃꯦꯟ ꯑꯣꯐ ꯏꯟꯗꯤꯌꯥꯅ ꯑꯗꯨꯒꯨꯝꯕ ꯀꯨꯀꯤ ꯖꯣ ꯃꯤꯂꯤꯇꯦꯟ ꯑꯁꯤ ꯂꯥꯛꯁꯤꯟꯕ ꯉꯝꯗ꯭ꯔꯤꯕ? ꯇꯝꯄꯥꯛꯇꯅ ꯅꯨꯃꯤꯠ ꯈꯨꯗꯤꯡꯒꯤ ꯀꯣꯝꯕꯤꯡ ꯑꯣꯄꯔꯦꯁꯟ ꯇꯧꯔꯤ, ꯈꯨꯠꯂꯥꯏ ꯀꯌꯥ ꯐꯥꯔꯤ, ꯃꯤ ꯀꯌꯥ ꯐꯥꯔꯤ꯫ ꯆꯤꯡꯒꯤ ꯂꯝꯗꯅ ꯑꯗꯨꯒꯨꯝꯕ ꯊꯧꯗꯣꯛꯇꯣ ꯊꯣꯛꯇꯦ꯫ ꯃꯃꯤꯡꯗꯒꯤ ꯑꯣꯏꯅ ꯀꯣꯝꯕꯤꯡ ꯑꯣꯄꯔꯦꯁꯟ ꯇꯧꯏ꯫ ꯆꯠꯅꯗ꯭ꯔꯕ ꯀꯨꯀꯤ ꯖꯣ ꯃꯤꯂꯤꯇꯦꯟꯁꯤꯡꯗꯨꯅ ꯍꯨꯟꯇꯣꯛꯑꯝꯕ ꯌꯥꯗ꯭ꯔꯕ ꯄꯥꯏꯞꯀꯨꯝꯕ ꯈꯨꯠꯁꯨ ꯈꯨꯠꯂꯥꯏ ꯑꯃꯜ ꯑꯀꯥꯏ ꯈꯔ ꯐꯥꯔꯒ ꯈꯕꯔ ꯎꯠꯂꯒ ꯑꯩꯈꯣꯏꯒꯤ ꯇꯝꯄꯥꯛꯇꯒꯤ ꯐꯥꯔꯤꯕꯁꯤꯒꯤ ꯅ꯭ꯌꯨꯇ꯭ꯔꯤꯂꯥꯏꯁ ꯇꯧꯅꯕ ꯍꯣꯠꯅꯩ꯫ ꯆꯤꯡꯗ ꯂꯩꯔꯤꯕ ꯆꯤꯡꯒꯤ ꯀꯨꯀꯤ ꯖꯣ ꯃꯤꯂꯤꯇꯦꯟꯁꯤꯡ ꯑꯁꯦ ꯏꯔꯥꯡ ꯍꯧꯔꯛꯄ ꯃꯇꯝꯗ, ꯍꯥꯏꯗꯤ ꯐꯦꯕ꯭ꯔꯨꯋꯥꯔꯤ ꯇꯥꯡ 29ꯒꯤ ꯃꯃꯥꯡ, ꯆꯠꯂꯤꯕ ꯆꯍꯤ ꯐꯦꯕ꯭ꯔꯨꯋꯥꯔꯤ 29 ꯃꯃꯥꯡ ꯐꯥꯎꯗꯤ ꯃꯈꯣꯏ ꯒꯚꯔꯟꯃꯦꯟ ꯑꯣꯐ ꯏꯟꯗꯤꯌꯥꯒ ꯌꯥꯅꯕ ꯋꯥꯔꯣꯜ ꯑꯃ, ꯁꯨꯒꯤ ꯒ꯭ꯔꯥꯎꯟ ꯔꯨꯜ ꯈꯔ ꯂꯩꯕꯗꯨꯅ ꯈꯨꯠꯂꯥꯏ ꯐꯥꯒꯠꯇ꯭ꯔꯦꯅ ꯈꯜꯂꯒꯁꯨ, 2024ꯁꯤꯒꯤ ꯐꯦꯕ꯭ꯔꯨꯋꯥꯔꯤꯒꯤ ꯇꯥꯡ 29ꯗ ꯁꯨꯁꯤ ꯂꯣꯏꯈ꯭ꯔꯕꯅꯦꯕ꯫ ꯁꯨ ꯂꯣꯏꯈ꯭ꯔꯕꯅꯤꯅ ꯑꯗꯨꯝꯕ ꯈꯨꯠꯂꯥꯏ ꯄꯥꯏꯕ ꯀꯥꯡꯕꯨꯁꯤꯡꯅ ꯇꯝꯄꯥꯛꯇ ꯐꯥꯔꯤ ꯁꯨꯃꯥꯏꯅ ꯀꯔꯤꯒꯤ ꯐꯥꯗꯕꯅꯣ? ꯉꯔꯥꯡ ꯗ꯭ꯔꯣꯟ ꯑꯦꯇꯦꯛ ꯇꯧꯔꯤꯕ ꯑꯗꯨꯃꯥꯏꯅ, ꯗ꯭ꯔꯣꯟꯗꯒꯤ ꯕꯣꯝ ꯊꯥꯗꯔꯤꯕ ꯑꯗꯨꯃꯥꯏꯅ ꯇꯝꯄꯥꯛꯀꯤ ꯃꯩꯇꯩ ꯈꯨꯟ ꯉꯥꯛꯄꯁꯤꯡꯅ ꯑꯃꯨꯛ ꯇꯧꯕ ꯃꯇꯝꯗ ꯏꯟꯗꯤꯌꯥꯟꯒꯤ ꯁꯦꯀ꯭ꯌꯨꯔꯤꯇꯤ ꯐꯣꯔꯁꯁꯤꯡꯅ ꯉꯔꯥꯡ ꯇꯨꯃꯤꯟꯅ ꯂꯩꯕ ꯑꯗꯨꯃꯥꯏꯅ ꯂꯩꯒꯗ꯭ꯔꯥ ꯍꯥꯏꯕꯁꯦ ꯑꯩꯈꯣꯏ ꯑꯃꯨꯀꯣꯒꯤ ꯋꯥꯍꯪꯅꯦꯕ꯫ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤ ꯑꯁꯤ ꯀꯔꯤꯒꯤ ꯅꯣꯔꯃꯦꯜ ꯁꯤꯗ ꯂꯩꯔꯤꯁꯦ? ꯁꯦꯀ꯭ꯌꯨꯔꯤꯇꯤ ꯑꯦꯗꯚꯥꯏꯖꯔ ꯃꯤꯁꯇꯔ ꯀꯨꯜꯗꯤꯞ ꯁꯤꯡ ꯑꯁꯦ ꯃꯅꯤꯄꯨꯔꯒꯤ ꯏꯔꯥꯡ ꯂꯥꯛꯁꯟꯅꯕꯒꯤꯗꯃꯛꯇ ꯑꯈꯟꯅꯅ ꯊꯥꯔꯛꯄꯅꯦꯕ꯫ ꯆꯍꯤ ꯑꯃ ꯐꯥꯔꯦ ꯃꯥ ꯁꯤ ꯂꯩꯔꯤꯁꯦ꯫ ꯆꯍꯤ ꯑꯃ ꯁꯦꯀ꯭ꯌꯨꯔꯤꯇꯤ ꯑꯦꯗꯚꯥꯏꯖꯔ ꯃꯥ ꯃꯅꯤꯄꯨꯔꯗ ꯂꯩꯔꯦ꯫ ꯑꯗꯨ ꯃꯥ ꯍꯧꯖꯤꯛ ꯀꯔꯤ ꯑꯦꯛꯁꯟ ꯂꯧꯔꯤ, ꯀꯔꯤ ꯇꯧꯗꯣꯔꯤꯒꯦꯕ? ꯆꯤꯡꯒꯤ ꯂꯝꯗꯅ ꯑꯗꯨꯒꯨꯝꯕ ꯊꯧꯗꯣꯛꯇꯣ ꯊꯣꯛꯇꯦ꯫ ꯃꯃꯤꯡꯗꯒꯤ ꯑꯣꯏꯅ ꯀꯣꯝꯕꯤꯡ ꯑꯣꯄꯔꯦꯁꯟ ꯇꯧꯏ꯫ ꯆꯠꯅꯗ꯭ꯔꯕ ꯀꯨꯀꯤ ꯖꯣ ꯃꯤꯂꯤꯇꯦꯟꯁꯤꯡꯗꯨꯅ ꯍꯨꯟꯇꯣꯛꯑꯝꯕ ꯌꯥꯗ꯭ꯔꯕ ꯄꯥꯏꯞꯀꯨꯝꯕ ꯈꯨꯠꯁꯨ ꯈꯨꯠꯂꯥꯏ ꯑꯃꯜ ꯑꯀꯥꯏ ꯈꯔ ꯐꯥꯔꯒ ꯈꯕꯔ ꯎꯠꯂꯒ ꯑꯩꯈꯣꯏꯒꯤ ꯇꯝꯄꯥꯛꯇꯒꯤ ꯐꯥꯔꯤꯕꯁꯤꯒꯤ ꯅ꯭ꯌꯨꯇ꯭ꯔꯤꯂꯥꯏꯁ ꯇꯧꯅꯕ ꯍꯣꯠꯅꯩ꯫ ꯒꯚꯔꯟꯃꯦꯟ ꯑꯣꯐ ꯏꯟꯗꯤꯌꯥꯒꯤ ꯑꯔꯣꯟꯕ ꯑꯦꯖꯦꯟꯗꯥ ꯑꯃ ꯂꯩꯌꯦꯕ꯫ ꯃꯈꯣꯏꯒꯤ ꯑꯔꯣꯟꯕ ꯑꯦꯖꯦꯟꯗꯥꯗꯤ ꯀꯔꯤꯅꯣ ꯍꯥꯏ ꯀꯥꯟꯗ, ꯃꯅꯤꯄꯨꯔꯒꯤ ꯌꯦꯜꯍꯧꯃꯤ ꯃꯤꯌꯥꯝꯁꯦ ꯒꯚꯔꯟꯃꯦꯟ ꯑꯣꯐ ꯏꯟꯗꯤꯌꯥꯅ ꯃꯅꯤꯄꯨꯔꯗ ꯇꯧꯔꯤꯕ ꯊꯕꯛ ꯃꯑꯣꯡ ꯃꯁꯤ ꯈꯥꯡꯕ ꯉꯝꯂꯛꯇꯕ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤꯅ ꯐꯣꯡꯅ ꯐꯣꯡꯅ ꯆꯠꯅ ꯀꯥꯡꯂꯣꯟꯒꯤ ꯋꯥꯡꯃ ꯇꯧꯔꯤꯕ ꯊꯕꯛ ꯃꯌꯥꯝ ꯑꯁꯦ, ꯍꯧꯖꯤꯛ ꯃꯅꯤꯄꯨꯔꯁꯤ ꯀꯨꯀꯤ ꯖꯣ ꯃꯤꯂꯤꯇꯦꯟꯁꯤꯡꯅ ꯂꯥꯟꯗꯥꯔꯛꯄꯁꯤ ꯌꯥꯝ ꯀꯨꯏꯔꯦ꯫ ꯁꯤ ꯂꯥꯟ ꯇꯥꯔꯛꯄꯅꯤ꯫ ꯀꯝꯃꯨꯅꯦꯜ ꯔꯥꯏꯑꯣꯠꯀꯤ ꯃꯑꯣꯡꯗ ꯍꯥꯟꯅ ꯂꯩꯔꯝꯕꯗꯨꯒꯤ ꯃꯁꯛꯇ ꯑꯗꯨꯒꯨꯝꯕ